ꯆꯥꯏꯅꯥꯒꯤ ꯅ꯭ꯌꯨꯀ꯭ꯂꯤꯌꯔ ꯈꯨꯠꯂꯥꯏ ꯕꯣꯝ 500ꯗꯒꯤ ꯍꯦꯜꯂꯦ꯫ ꯆꯥꯏꯅꯥꯒꯤ ꯅ꯭ꯌꯨꯀ꯭ꯂꯤꯌꯔ ꯈꯨꯠꯂꯥꯏ ꯄꯨꯀꯩꯗ ꯁꯤꯖꯤꯟꯅꯅꯕ ꯊꯧꯔꯥꯡ ꯇꯧꯗꯨꯅ ꯊꯝꯕ ꯅ꯭ꯌꯨꯀ꯭ꯂꯤꯌꯔ ꯕꯣꯝ 500ꯗꯒꯤ ꯍꯦꯟꯅ ꯂꯩ ꯑꯃꯁꯨꯡ 2030 ꯐꯥꯎꯕꯒꯤ ꯃꯅꯨꯡꯗꯗꯤ ꯃꯗꯨ 1000ꯗꯒꯤ ꯍꯦꯜꯂꯕ ꯌꯥꯏ ꯍꯥꯏꯅ ꯁꯒꯣꯜꯁꯦꯜ ꯅꯨꯃꯤꯠꯇ ꯐꯣꯡꯈꯤꯕ ꯕꯩꯖꯤꯡꯒꯤ ꯃꯤꯂꯤꯇ꯭ꯔꯤꯒꯤ ꯃꯇꯥꯡꯗ ꯄꯦꯟꯇꯥꯒꯣꯟꯒꯤ ꯆꯍꯤꯒꯤ ꯔꯤꯄꯣꯔꯠꯇ ꯍꯥꯏꯈ꯭ꯔꯦ꯫ ꯆꯥꯏꯅꯥꯒꯤ ꯅ꯭ꯌꯨꯀ꯭ꯂꯤꯌꯔ ꯈꯨꯠꯂꯥꯏ ꯃꯁꯤꯡ ꯍꯦꯟꯒꯠꯂꯛꯂꯕꯁꯨ, ꯃꯗꯨ ꯔꯁꯤꯌꯥ ꯑꯃꯁꯨꯡ ꯌꯨꯅꯥꯏꯇꯦꯗ ꯁ꯭ꯇꯦꯠꯇ ꯂꯩꯔꯤꯕ ꯃꯁꯤꯡ ꯑꯗꯨꯗꯒꯤ ꯌꯥꯝꯅ ꯍꯟꯊꯔꯦ꯫ ꯌꯨꯅꯥꯏꯇꯦꯗ ꯁ꯭ꯇꯦꯠꯀꯤ ꯅ꯭ꯌꯨꯀ꯭ꯂꯤꯌꯔ ꯋꯥꯔꯍꯦꯗ 3,700 ꯂꯣꯝꯒꯤ ꯁ꯭ꯇꯣꯛꯄꯥꯏꯜ ꯑꯃ ꯂꯩ, ꯃꯗꯨꯒꯤ ꯃꯅꯨꯡꯗꯒꯤ ꯆꯥꯎꯔꯥꯛꯅ ꯁ꯭ꯇ꯭ꯔꯦꯇꯦꯖꯤꯛ ꯅ꯭ꯌꯨꯀ꯭ꯂꯤꯌꯔ ꯋꯥꯔꯍꯦꯗ 1,419 ꯂꯣꯝ ꯗꯤꯄ꯭ꯂꯣꯏ ꯇꯧꯈ꯭ꯔꯦ꯫ ꯔꯁꯤꯌꯥꯒꯤꯅ ꯅ꯭ꯌꯨꯀ꯭ꯂꯤꯌꯔ ꯋꯥꯔꯍꯦꯗ 4,489ꯒꯤ ꯄꯨꯀꯩ ꯑꯃ ꯂꯩ, ꯃꯗꯨꯒꯤ ꯃꯅꯨꯡꯗꯒꯤ ꯐꯦꯗꯔꯦꯁꯟ ꯑꯣꯐ ꯑꯃꯦꯔꯤꯀꯟ ꯁꯥꯏꯟꯇꯤꯁꯁꯤꯡꯒꯤ ꯃꯇꯨꯡ ꯏꯟꯅ ꯅ꯭ꯌꯨꯀ꯭ꯂꯤꯌꯔ ꯋꯤꯄꯟ 1,550 ꯗꯤꯄ꯭ꯂꯣꯏ ꯇꯧꯈ꯭ꯔꯦ꯫ ꯔꯤꯄꯣꯔꯠ ꯑꯗꯨꯗ ꯄꯦꯟꯇꯥꯒꯣꯟꯅ ꯍꯥꯏꯈꯤ, ꯃꯦ 2023 ꯐꯥꯎꯕꯒꯤ ꯑꯣꯏꯅ ꯆꯥꯏꯅꯥꯒꯤ ꯅ꯭ꯌꯨꯀ꯭ꯂꯤꯌꯔ ꯕꯣꯝ 500 ꯍꯦꯟꯅ ꯂꯩ꯫ ꯃꯃꯥꯡꯒꯤ ꯔꯤꯄꯣꯔꯠꯇ 2021ꯗ ꯕꯩꯖꯤꯡꯒꯤ ꯑꯣꯄꯔꯦꯁꯅꯦꯜ ꯅ꯭ꯌꯨꯀ꯭ꯂꯤꯌꯔ ꯋꯥꯔꯍꯦꯗ 400 ꯍꯦꯟꯅ ꯂꯩ ꯍꯥꯏꯅ ꯄꯦꯟꯇꯥꯒꯣꯟꯅ ꯄꯥꯈꯤ꯫ ꯆꯥꯏꯅꯥꯒꯤ ꯅꯦꯚꯤꯅ ꯃꯈꯣꯏꯒꯤ ꯍꯧꯈꯤꯕ ꯆꯍꯤꯗ ꯂꯩꯈꯤꯕ ꯖꯍꯥꯖ ꯃꯁꯤꯡ 340ꯗꯒꯤ ꯖꯍꯥꯖ ꯑꯃꯁꯨꯡ ꯁꯕꯃꯦꯔꯤꯟ 370 ꯍꯦꯟꯅ ꯂꯩꯈ꯭ꯔꯦ ꯍꯥꯏꯅ ꯔꯤꯄꯣꯔꯠ ꯑꯗꯨꯅ ꯃꯈꯥ ꯇꯥꯈꯤ꯫ ꯔꯤꯖꯟ ꯑꯗꯨꯗ ꯆꯥꯏꯅꯥꯕꯨ ꯈ꯭ꯋꯥꯏꯗꯒꯤ ꯃꯃꯥꯡ ꯊꯥꯕ ꯃꯤꯂꯤꯇꯔꯤ ꯄꯥꯋꯔ ꯑꯗꯨ ꯑꯣꯏꯍꯟꯅꯕ ꯄ꯭ꯔꯁꯤꯗꯦꯟꯠ ꯖꯤ ꯖꯤꯟꯄꯤꯡꯒꯤ ꯊꯧꯔꯥꯡ ꯑꯗꯨꯗ ꯅꯦꯚꯦꯜ ꯐꯣꯔꯁ ꯄꯥꯛꯊꯣꯛ ꯆꯥꯎꯊꯣꯛꯄ ꯑꯁꯤꯅ ꯃꯔꯨ ꯑꯣꯏꯕꯅꯤ ꯑꯃꯁꯨꯡ ꯕꯩꯖꯤꯡꯅ ꯃꯥꯂꯦꯝꯒꯤ ꯃꯅꯨꯡꯗ ꯍꯥꯟꯅꯅ ꯈ꯭ꯋꯥꯏꯗꯒꯤ ꯆꯥꯎꯕ ꯅꯦꯚꯤ ꯑꯣꯏꯈ꯭ꯔꯦ꯫ ꯃꯆꯦꯠ ꯇꯥꯈꯤꯕ ꯄ꯭ꯔꯣꯚꯤꯟꯁ ꯑꯃꯅꯤ ꯍꯥꯏꯅ ꯆꯥꯏꯅꯥꯅ ꯂꯧꯔꯤꯕ ꯇꯥꯏꯋꯥꯟꯒꯤ ꯃꯊꯛꯇ ꯕꯩꯖꯤꯡꯅ ꯄꯤꯊꯔꯤꯕ ꯁꯥꯐꯨ ꯑꯗꯨꯒꯤ ꯃꯇꯥꯡꯗ ꯔꯤꯄꯣꯔꯠ ꯑꯗꯨꯅ ꯑꯃꯨꯛ ꯍꯟꯅ ꯅꯨꯡꯅꯥꯡꯕ ꯐꯣꯡꯗꯣꯛꯈꯤ꯫ ꯇꯔꯀꯤꯌꯦꯗꯒꯤ ꯏꯖꯔꯦꯜꯒꯤ ꯗꯤꯄ꯭ꯂꯣꯃꯦꯠ ꯄꯨꯝꯅꯃꯛ ꯂꯧꯊꯣꯛꯈ꯭ꯔꯦ꯫ ꯏꯖꯔꯦꯜ ꯑꯃꯁꯨꯡ ꯍꯃꯥꯁꯀꯤ ꯂꯥꯟ ꯑꯁꯤꯅ ꯃꯔꯝ ꯑꯣꯏꯗꯨꯅ ꯃꯨꯁꯂꯤꯝ ꯂꯩꯕꯥꯛꯁꯤꯡꯗ ꯂꯩꯕ ꯖꯤꯍꯨꯗꯤꯁꯤꯡ ꯈꯨꯗꯣꯡꯊꯤꯅꯤꯡꯉꯥꯏ ꯑꯣꯏꯔꯛꯄ ꯃꯔꯝꯅ ꯏꯖꯔꯦꯜꯅ ꯇꯔꯀꯤꯌꯦꯗ ꯂꯩꯕ ꯗꯤꯄ꯭ꯂꯣꯃꯦꯇꯤꯛ ꯄꯥꯔꯁꯣꯅꯦꯜ ꯄꯨꯝꯅꯃꯛ ꯂꯧꯊꯣꯛꯈ꯭ꯔꯦ ꯍꯥꯏꯔꯦ꯫ ꯁꯦꯀ꯭ꯌꯨꯔꯤꯇꯤꯒꯤ ꯃꯔꯝꯒꯤꯗꯃꯛ ꯇꯔꯀꯤꯌꯦꯗ ꯂꯩꯕ ꯗꯤꯄ꯭ꯂꯣꯃꯦꯇꯤꯛ ꯃꯤꯁꯟꯁꯤꯡꯗꯒꯤ ꯏꯖꯔꯦꯂꯤ ꯄꯥꯔꯁꯣꯅꯦꯜ ꯄꯨꯝꯅꯃꯛ ꯂꯧꯊꯣꯛꯈ꯭ꯔꯦ ꯍꯥꯏꯅ ꯄꯥꯎꯒꯤ ꯁꯣꯔꯁ ꯑꯅꯤꯅ ꯍꯥꯏꯈꯤ꯫ ꯏꯖꯔꯦꯂꯤ ꯅꯦꯁꯅꯦꯜ ꯁꯦꯀ꯭ꯌꯨꯔꯤꯇꯤ ꯀꯥꯎꯟꯁꯤꯜꯅ ꯏꯖꯔꯦꯜ ꯃꯆꯥꯁꯤꯡ ꯇꯔꯀꯤꯌꯦꯗ ꯆꯠꯇꯅꯕ ꯑꯃꯁꯨꯡ ꯍꯥꯟꯅꯗꯒꯤ ꯂꯩꯔꯤꯕꯁꯤꯡ ꯌꯥꯝꯅ ꯊꯨꯅ ꯊꯣꯔꯛꯅꯕ ꯄꯥꯎꯇꯥꯛ ꯄꯤꯈꯤ꯫ ꯒꯥꯖꯥꯒꯤ ꯍꯣꯁꯄꯤꯇꯥꯜꯗ ꯄꯣꯈꯥꯏꯕꯒꯤ ꯊꯧꯗꯣꯛ ꯊꯣꯛꯇꯨꯅ ꯃꯤ 500ꯔꯣꯝ ꯁꯤꯈꯤꯕꯗꯒꯤ ꯇꯔꯀꯤ ꯑꯁꯤꯟꯕ ꯊꯨꯡꯅ ꯃꯤ ꯂꯤꯁꯤꯡ ꯀꯌꯥꯅ ꯄ꯭ꯔꯣꯇꯦꯁ ꯇꯧꯔꯦ꯫ ꯒꯥꯖꯥꯒꯤ ꯑꯜ ꯑꯍꯥꯂꯤ ꯕꯦꯞꯇꯤꯁ ꯍꯣꯁꯄꯤꯇꯥꯜꯗ ꯄꯣꯈꯥꯏꯈꯤꯕ ꯑꯗꯨ ꯄꯦꯂꯦꯁꯇꯤꯅꯤꯌꯟ ꯏꯁꯂꯥꯃꯤꯛ ꯖꯤꯍꯥꯗ ꯇꯦꯔꯣꯔꯤꯁ ꯒ꯭ꯔꯨꯞꯅ ꯔꯣꯀꯦꯠ ꯂꯣꯟꯆ ꯇꯧꯕꯗ ꯁꯣꯏꯕꯗꯒꯤ ꯄꯥꯟꯕꯅꯤ ꯍꯥꯏꯕ ꯀꯟꯐꯥꯔꯝ ꯇꯧꯔꯕꯁꯨ, ꯃꯨꯁꯂꯤꯝ ꯀꯌꯥꯅꯗꯤ ꯌꯥꯗ꯭ꯔꯦ꯫ ꯃꯈꯣꯏꯅ ꯏꯖꯔꯦꯜꯗ ꯇꯥꯏꯅꯗꯨꯅ ꯄ꯭ꯔꯣꯇꯦꯁ ꯇꯧꯔꯦ꯫ ꯀꯦꯄꯤꯇꯦꯜ ꯑꯪꯀꯥꯔꯥ ꯑꯃꯁꯨꯡ ꯏꯁꯇꯥꯟꯕꯨꯜ ꯁꯤꯇꯤꯗ ꯂꯩꯕ ꯏꯖꯔꯦꯂꯤ ꯃꯤꯁꯟꯁꯤꯡꯒꯤ ꯃꯃꯥꯡꯗ ꯑꯀꯟꯕ ꯄ꯭ꯔꯣꯇꯦꯁ ꯀꯌꯥ ꯇꯧꯔꯦ꯫